ꯏꯟꯗꯤꯌꯥꯒꯤ ꯍꯥꯟꯅꯒꯤ ꯄ꯭ꯔꯥꯏꯝ ꯃꯤꯅꯤꯁꯇꯔ ꯔꯥꯖꯤꯕ ꯒꯥꯟꯙꯤꯒꯤ 79ꯁꯨꯕ ꯃꯄꯣꯛ ꯀꯨꯝꯑꯣꯟ ꯊꯧꯔꯝꯒ ꯃꯔꯤ ꯂꯩꯅꯅ ꯃꯍꯥꯛꯀꯤ ꯃꯐꯝꯗ ꯂꯩꯁꯨ ꯀꯠꯇꯨꯅ ꯏꯀꯥꯏ ꯈꯨꯝꯅꯕꯒꯤ ꯊꯧꯔꯝ ꯁꯗꯚꯥꯕꯅꯥ ꯗꯤꯋꯁ ꯊꯧꯔꯝ ꯉꯁꯤ BT ꯔꯣꯗꯇ ꯂꯩꯕ ꯀꯪꯒ꯭ꯔꯦꯁ ꯚꯕꯟꯗ ꯄꯥꯡꯊꯣꯛꯈ꯭ꯔꯦ꯫ ꯊꯧꯔꯝ ꯑꯁꯤꯗ MPCCꯒꯤ ꯄ꯭ꯔꯦꯁꯤꯗꯦꯟꯠ K Meghachandra, CLP leader Okram Ibobi, steering ꯀꯃꯤꯇꯤꯒꯤ ꯃꯦꯝꯕꯔ ꯒꯥꯏꯈꯥꯉꯝ, ꯑꯇꯩ MLAꯁꯤꯡ ꯑꯃꯗꯤ ꯄꯥꯔꯇꯤ ꯑꯁꯤꯒꯤ ꯇꯣꯉꯥꯟ ꯇꯣꯉꯥꯟꯕ ꯊꯧꯄꯨꯕꯁꯤꯡꯁꯨ ꯃꯄꯨꯡ ꯐꯥꯅ ꯁꯔꯨꯛ ꯌꯥꯈꯤ꯫ ꯃꯄꯣꯛ ꯀꯨꯝꯑꯣꯟ ꯊꯧꯔꯝ ꯑꯁꯤꯒ ꯃꯔꯤ ꯂꯩꯅꯅ ꯑꯣꯀ꯭ꯔꯝ ꯏꯕꯣꯕꯤꯅ ꯍꯥꯏꯈꯤꯕꯗ, ꯏꯟꯗꯤꯌꯥ ꯂꯩꯉꯥꯛ ꯑꯃꯗꯤ ꯌꯨꯝꯊꯪꯅꯔꯤꯕ ꯂꯩꯕꯥꯛꯁꯤꯡ ꯑꯁꯤꯒ ꯑꯐꯕ ꯃꯔꯤ ꯊꯝꯗꯨꯅ ꯏꯟꯗꯤꯌꯥ ꯑꯁꯤ ꯑꯃꯠꯇꯅꯤ ꯍꯥꯏꯕ ꯋꯥꯈꯜꯂꯣꯟꯗ ꯇꯨꯡꯒꯤ ꯑꯥꯁꯥ ꯂꯩꯔꯤꯕ ꯏꯟꯗꯤꯌꯥꯒꯤ ꯄ꯭ꯔꯥꯏꯝ ꯃꯤꯅꯤꯁꯇꯔ ꯑꯁꯤꯅ ꯉꯁꯤ ꯂꯩꯔꯝꯂꯒꯗꯤ ꯁꯥꯏꯟꯁꯀꯤ ꯂꯝꯗ ꯍꯧꯖꯤꯛ ꯑꯣꯏꯔꯤꯕ ꯐꯤꯕꯝ ꯑꯁꯤꯗꯒꯤ ꯍꯦꯟꯅ ꯈꯨꯃꯥꯡ ꯆꯥꯎꯁꯤꯜꯂꯝꯕ ꯌꯥꯕꯅꯤ꯫ ꯃꯍꯥꯛꯅ ꯄꯣꯛꯄ ꯅꯨꯃꯤꯠ ꯑꯁꯤꯕꯨ ꯅꯤꯡꯁꯤꯡꯕ ꯑꯣꯏꯅ ꯁꯗꯚꯥꯕꯅꯥ ꯗꯤꯋꯁ ꯍꯥꯏꯅ ꯏꯟꯗꯤꯌꯥ ꯑꯃꯁꯨꯡ ꯇꯣꯉꯥꯟ ꯇꯣꯉꯥꯟꯕ ꯁ꯭ꯇꯦꯠꯁꯤꯡꯗꯁꯨ ꯄꯥꯡꯊꯣꯛꯄꯒꯨꯝ ꯃꯅꯤꯄꯨꯔꯗꯁꯨ ꯄꯥꯡꯊꯣꯛꯇꯨꯅ ꯂꯥꯛꯂꯤ꯫ ꯑꯦꯁꯦꯝꯕ꯭ꯂꯤ ꯃꯤꯐꯝ ꯑꯁꯤꯗ ꯒꯣꯚꯔꯅꯔꯅ ꯅꯨꯃꯤꯠ 15ꯅꯤꯒꯤ ꯃꯃꯥꯡꯗ ꯁꯃꯣꯟ ꯇꯧꯒꯗꯕ ꯑꯁꯤꯗ ꯍꯧꯖꯤꯛ ꯐꯥꯎꯕ ꯄꯤꯕꯤꯗꯅ ꯂꯩꯔꯤꯕ ꯑꯁꯤꯗ ꯍꯧꯖꯤꯛ ꯂꯩꯔꯤꯕ ꯐꯤꯕꯝ ꯑꯁꯤꯗ ꯀꯔꯤ ꯑꯍꯣꯡꯕ ꯂꯥꯛꯀꯗꯕꯒꯦ ꯍꯥꯏꯕꯒꯤ ꯃꯇꯥꯡꯗ ꯀꯟꯅ ꯈꯟꯅꯔꯤ ꯍꯥꯏꯅ ꯃꯈꯥ ꯇꯥꯈꯤ꯫ ꯀꯔꯤ ꯄ꯭ꯔꯣꯕ꯭ꯂꯦꯝ ꯂꯩꯕꯅꯣ ꯃꯗꯨꯗꯤ ꯒꯣꯔꯃꯦꯟꯗ ꯍꯪꯕꯅ ꯍꯦꯟꯅ ꯑꯦꯄ꯭ꯔꯣꯄ꯭ꯔꯤꯌꯦꯠ ꯑꯣꯏꯒꯅꯤ ꯍꯥꯏꯗꯅ ꯑꯩꯗꯤ ꯃꯁꯤ ꯑꯥꯁꯥ ꯇꯧꯏ꯫ ꯑꯗꯣ ꯑꯩꯈꯣꯏꯅ ꯌꯦꯡꯕꯗ ꯑꯈꯪ ꯑꯍꯩ ꯀꯌꯥ, ꯁꯪꯕꯤꯙꯥꯟꯒꯤ ꯃꯔꯝꯗ ꯃꯃꯨꯠ ꯇꯥꯅ ꯈꯪꯂꯕ ꯀꯣꯟꯁꯇꯤꯇ꯭ꯌꯨꯁꯅꯦꯜ ꯑꯦꯛꯁꯄꯔꯠꯁꯤꯡꯅꯗꯤ ꯀꯔꯤꯅꯣ ꯇꯧꯔꯤꯕꯁꯤ, ꯀꯣꯟꯁꯇꯤꯇ꯭ꯌꯨꯁꯅꯦꯜ ꯃꯦꯟꯗꯦꯇꯔꯤ ꯑꯣꯏꯕ ꯊꯥ 6ꯀꯤ ꯃꯅꯨꯡꯗ ꯑꯦꯠꯂꯤꯁ ꯕꯤꯖꯤꯅꯦꯁ ꯈꯔ ꯌꯥꯝꯅ ꯂꯩꯔꯒꯅ ꯈꯔ ꯀꯨꯏꯅ ꯐꯝꯕ, ꯑꯗꯨꯒ ꯕꯤꯖꯤꯅꯦꯁ ꯌꯥꯝꯅ ꯂꯩꯇ꯭ꯔꯒ ꯅꯤꯅꯤꯗ ꯑꯣꯏꯔꯁꯨ ꯍꯨꯝꯅꯤꯗ ꯑꯣꯏꯔꯁꯨ ꯐꯝꯒꯗꯕꯅꯤ꯫ ꯑꯗꯨꯒꯨꯝꯕꯗꯨ ꯁ꯭ꯇꯦꯠ ꯀꯦꯕꯤꯅꯦꯠ ꯗꯤꯁꯤꯖꯟ ꯂꯧꯔꯒ ꯒꯕꯔꯅꯔꯗ ꯃꯗꯨꯒꯤ ꯑꯌꯥꯕ ꯄꯤꯕꯤꯔꯣ꯫ ꯍꯥꯎꯁꯁꯤ ꯍꯥꯟꯅ ꯁꯥꯏꯅꯦ ꯗꯥꯏ ꯑꯦꯖꯣꯔꯟ ꯇꯧꯈꯤꯕꯅꯤꯅ, ꯄ꯭ꯔꯣꯔꯣꯒ ꯇꯧꯈ꯭ꯔꯕꯅꯤꯅ, ꯒꯕꯔꯅꯔꯅ ꯀ꯭ꯂꯤꯌꯥꯔ 15 ꯗꯦꯖꯀꯤ ꯃꯃꯥꯡꯗ ꯁꯃꯣꯟ ꯇꯧꯒꯗꯕꯅꯤ꯫ ꯑꯗꯨ ꯍꯧꯖꯤꯛ ꯐꯥꯎꯕ ꯃꯗꯨ ꯀꯦꯕꯤꯅꯦꯠ ꯗꯤꯁꯤꯖꯟ ꯂꯧꯔꯒ ꯔꯥꯖ ꯚꯕꯟꯗ ꯒꯕꯔꯅꯔꯒꯤ ꯑꯌꯥꯕ ꯍꯧꯖꯤꯛ ꯐꯥꯎꯕ ꯄꯤꯗ꯭ꯔꯤ ꯍꯥꯏ꯫ ꯑꯗꯨꯅ ꯃꯁꯤꯅ ꯀꯔꯤ ꯂꯥꯛꯀꯗꯣꯔꯤꯕꯅꯣ, ꯀꯣꯟꯁꯇꯤꯇ꯭ꯌꯨꯁꯅꯦꯜ ꯀ꯭ꯔꯥꯏꯁꯤꯁ ꯑꯃ ꯂꯥꯛꯀꯗ꯭ꯔꯥ ꯂꯥꯛꯑꯣꯏꯗ꯭ꯔꯥ ꯍꯥꯏꯕꯗꯨ ꯑꯈꯪ ꯑꯍꯩꯁꯤꯡꯅ ꯍꯧꯖꯤꯛꯇꯤ ꯍꯧꯅ ꯅꯩꯅꯔꯤꯕꯅꯤ꯫ ꯃꯗꯨ ꯑꯩꯈꯣꯏꯅ ꯍꯦꯛꯇ ꯁꯤ ꯑꯣꯏꯔꯅꯤ ꯍꯥꯏꯕꯗꯨꯗꯤ, ꯃꯗꯨꯗꯤ ꯒꯣꯔꯃꯦꯟꯗ ꯍꯪꯕꯤꯕꯅ ꯍꯦꯟꯅ ꯐꯅꯤ꯫ ꯑꯗꯣ ꯑꯩꯈꯣꯏꯒꯤ ꯋꯥꯈꯜꯗꯗꯤ ꯃꯁꯤ ꯀꯩꯅꯣ ꯀꯩꯅꯣ ꯇꯧꯔꯒ ꯀꯣꯟꯁꯇꯤꯇ꯭ꯌꯨꯁꯅꯦꯜ ꯀ꯭ꯔꯥꯏꯁꯤꯁ ꯂꯩꯍꯟꯗꯕꯅ ꯍꯦꯟꯅ ꯐꯒꯅꯤ ꯍꯥꯏꯗꯅ, ꯂꯩꯔꯅꯤ ꯍꯥꯏꯖꯕꯒꯤ ꯋꯥ ꯅꯠꯆꯗꯦ꯫ ꯑꯗꯨ ꯂꯩꯍꯟꯗꯕꯅ ꯍꯦꯟꯅ ꯂꯩꯕꯥꯛꯀꯤ ꯏꯟꯇꯔꯦꯁꯇ ꯐꯒꯅꯤ ꯍꯥꯏꯅ ꯑꯩ